ꯄꯥꯎꯆꯦꯗ ꯌꯨꯝꯐꯝ ꯑꯣꯏꯕ ꯃꯔꯨꯑꯣꯏꯕ ꯄꯥꯎ ꯈꯔ ꯑꯞꯗꯦꯠ ꯇꯧꯖꯔꯤ꯫ ꯃꯤꯐꯝ ꯄꯥꯡꯊꯣꯛꯇꯨꯅ ꯊꯧꯅꯥꯎꯖꯝ ꯕ꯭ꯔꯤꯟꯗꯥ ꯌꯥꯏꯁ꯭ꯀꯨꯜ ꯀꯦꯟꯗ꯭ꯔꯗ ꯃꯤꯔꯦꯞ ꯑꯣꯏꯒꯅꯤ ꯍꯥꯏꯅ ꯂꯥꯎꯊꯣꯛꯈ꯭ꯔꯦ꯫ ꯃꯤꯈꯜꯒꯤ ꯔꯦꯂꯤ ꯆꯠꯅꯅꯕ ꯍꯣꯠꯅꯕꯗ ꯄꯨꯂꯤꯁꯅ ꯊꯤꯡꯗꯨꯅ ꯆꯠꯍꯟꯈꯤꯗ꯭ꯔꯦ꯫ ꯍꯥꯟꯅ MPS officer ꯑꯣꯏꯅ ꯃꯅꯤꯄꯨꯔ ꯄꯨꯂꯤꯁ ꯗꯤꯄꯥꯔꯠꯃꯦꯟꯠꯇ ꯊꯕꯛ ꯇꯧꯔꯝꯕꯤ ꯊꯧꯅꯥꯎꯖꯝ ꯕ꯭ꯔꯤꯟꯗꯥ ꯐꯝ ꯑꯁꯤꯗꯒꯤ ꯔꯤꯖꯥꯏꯟ ꯇꯧꯈꯤꯕꯒ ꯂꯣꯏꯅꯅ ꯏꯪ 2022ꯒꯤ ꯑꯉꯟꯕ ꯁꯔꯨꯛꯇ ꯄꯥꯡꯊꯣꯛꯀꯗꯧꯔꯤꯕ ꯃꯅꯤꯄꯨꯔ ꯑꯦꯁꯦꯝꯕ꯭ꯂꯤ ꯏꯂꯦꯛꯁꯟ ꯑꯁꯤꯗ ꯌꯥꯏꯁ꯭ꯀꯨꯜ ꯀꯦꯟꯗ꯭ꯔꯗ ꯃꯤꯔꯦꯞ ꯑꯣꯏꯅ ꯆꯣꯡꯊꯣꯛꯇꯨꯅ ꯃꯤꯈꯜ ꯊꯦꯡꯅꯅꯕ ꯉꯁꯤ ꯋꯥꯔꯦꯞ ꯂꯧꯈ꯭ꯔꯦ꯫ ꯋꯥꯔꯦꯞ ꯑꯁꯤ ꯉꯁꯤ ꯑꯌꯨꯛ ꯌꯥꯏꯁ꯭ꯀꯨꯜꯗ ꯂꯩꯕ ꯊꯧꯅꯥꯎꯖꯝ ꯕ꯭ꯔꯤꯟꯗꯥꯒꯤ ꯃꯌꯨꯝꯗ ꯃꯤꯈꯜꯒ ꯃꯔꯤ ꯂꯩꯅꯅ ꯄꯥꯡꯊꯣꯛꯄ ꯃꯤꯐꯝ ꯑꯃꯗ ꯃꯤꯌꯥꯝꯅ ꯑꯃꯠꯇ ꯑꯣꯏꯅ ꯋꯥꯔꯦꯞ ꯂꯧꯗꯨꯅ ꯕ꯭ꯔꯤꯟꯗꯥꯕꯨ ꯌꯥꯏꯁ꯭ꯀꯨꯜ ꯀꯦꯟꯗ꯭ꯔꯗ ꯃꯤꯔꯦꯞ ꯑꯣꯏꯅ ꯊꯥꯗꯣꯛꯇꯨꯅ ꯃꯤꯈꯜ ꯊꯦꯡꯅꯒꯅꯤ ꯍꯥꯏꯅ ꯃꯤꯌꯥꯝꯅ ꯂꯥꯎꯊꯣꯛꯈꯤꯕꯅꯤ꯫ ꯂꯣꯏꯅꯅ ꯃꯤꯌꯥꯝꯒꯤ ꯑꯣꯏꯕ ꯃꯤꯐꯝ ꯑꯗꯨ ꯕ꯭ꯔꯤꯟꯗꯥꯒꯤ ꯌꯨꯝꯗ ꯉꯁꯤ ꯄꯥꯡꯊꯣꯛꯂꯕ ꯃꯇꯨꯡꯗ ꯃꯍꯥꯛꯄꯨ ꯁꯧꯒꯠꯄ ꯌꯥꯏꯁ꯭ꯀꯨꯜ ꯀꯦꯟꯗ꯭ꯔꯒꯤ ꯃꯤꯌꯥꯝꯅ ꯃꯤꯈꯜꯒ ꯃꯔꯤ ꯂꯩꯅꯕ ꯔꯦꯂꯤ ꯑꯃ ꯆꯠꯅꯅꯕ ꯊꯣꯔꯛꯄꯗ ꯏꯝꯐꯥꯜ ꯋꯦꯁ DC ꯑꯃꯗꯤ SPꯅ ꯊꯤꯡꯗꯨꯅ ꯔꯦꯂꯤ ꯆꯠꯍꯟꯈꯤꯗꯦ꯫ ꯄꯨꯂꯤꯁꯀꯤ ꯑꯊꯤꯡꯕ ꯑꯗꯨ ꯅꯝꯈꯥꯏꯗꯨꯅ ꯕ꯭ꯔꯤꯟꯗꯥꯕꯨ ꯁꯧꯒꯠꯄ ꯌꯥꯏꯁ꯭ꯀꯨꯜ ꯀꯦꯟꯗ꯭ꯔꯒꯤ ꯃꯤꯌꯥꯝꯅ ꯔꯦꯂꯤ ꯆꯠꯅꯅꯕ ꯍꯣꯠꯅꯕꯗ ꯃꯅꯤꯄꯨꯔ ꯄꯨꯂꯤꯁꯀ ꯃꯤꯌꯥꯝꯒ ꯌꯥꯝꯅ ꯆꯥꯎꯅ ꯃꯨꯛꯅꯕ ꯊꯣꯛꯈꯤ꯫ ꯕ꯭ꯔꯤꯟꯗꯥ ꯃꯁꯥꯃꯛꯅ ꯃꯥꯡꯖꯤꯜ ꯊꯥꯅ ꯆꯣꯡꯊꯣꯛꯇꯨꯅ ꯀꯔꯤꯒꯤꯗꯃꯛꯇ ꯔꯦꯂꯤ ꯊꯤꯡꯂꯤꯕꯅꯣ ꯍꯥꯏꯗꯨꯅ ꯏꯝꯐꯥꯜ ꯄꯨꯂꯤꯁ ꯁ꯭ꯇꯦꯁꯟꯒꯤ OCꯒ ꯑꯋꯥꯏ ꯑꯈꯨꯝ ꯐꯥꯎꯕ ꯇꯧꯅꯈꯤ꯫ ꯑꯗꯨꯕꯨ ꯄꯨꯂꯤꯁꯅ ꯅꯝꯗꯨꯅ ꯃꯤꯌꯥꯝ ꯑꯗꯨ ꯍꯥꯟꯅ ꯃꯤꯇꯤꯡ ꯄꯥꯡꯊꯣꯛꯐꯝ ꯑꯣꯏꯔꯤꯕ ꯕ꯭ꯔꯤꯟꯗꯥꯒꯤ ꯃꯌꯨꯝꯗ ꯇꯥꯟꯁꯤꯟꯗꯨꯅ ꯔꯦꯂꯤ ꯆꯠꯍꯟꯈꯤꯗꯦ꯫ ꯍꯤꯔꯝ ꯑꯁꯤꯒ ꯃꯔꯤ ꯂꯩꯅꯅ ꯕ꯭ꯔꯤꯟꯗꯥꯅ ꯄꯥꯎꯃꯤꯁꯤꯡꯗ ꯐꯣꯡꯗꯣꯛꯈꯤꯕꯗꯤ, ꯉꯁꯤ ꯃꯍꯥꯛꯀꯤ ꯃꯤꯈꯜꯒꯤ ꯀꯦꯝꯄꯦꯟ ꯍꯧꯗꯣꯛꯄꯒ ꯂꯣꯏꯅꯅ ꯕꯥꯏꯛ ꯔꯦꯂꯤ ꯑꯃꯁꯨ ꯆꯠꯅꯅꯕ ꯊꯧꯔꯥꯡ ꯇꯧꯔꯨꯕꯅꯤ꯫ ꯑꯗꯨꯕꯨ ꯂꯩꯉꯥꯛꯀꯤ ꯃꯥꯏꯀꯩꯗꯒꯤ ꯀꯣꯚꯤꯗ ꯄ꯭ꯔꯣꯇꯣꯀꯣꯜꯗ ꯑꯀꯥꯏꯕ ꯂꯩꯕ ꯑꯃꯗꯤ VIPꯁꯤꯡꯒꯤ ꯆꯠꯊꯣꯛ ꯆꯠꯁꯤꯟꯗ ꯑꯄꯟꯕ ꯂꯩꯒꯅꯤ ꯍꯥꯏꯗꯨꯅ ꯅꯝꯗꯨꯅ ꯔꯦꯂꯤ ꯆꯠꯍꯟꯈꯤꯗꯕ ꯑꯗꯨꯕꯨ ꯄꯦꯟꯗꯕ ꯐꯣꯡꯗꯣꯛꯈꯤ꯫ ꯃꯍꯥꯛꯅ ꯍꯥꯏ, ꯃꯍꯥꯛꯅ ꯌꯥꯏꯁ꯭ꯀꯨꯜ ꯀꯦꯟꯗ꯭ꯔꯗ ꯃꯤꯔꯦꯞ ꯑꯣꯏꯅ ꯆꯣꯡꯊꯣꯛꯇꯨꯅ ꯃꯤꯈꯜ ꯊꯦꯡꯅꯒꯗꯧꯔꯤꯕ ꯑꯁꯤꯒꯤ ꯄꯥꯟꯗꯝꯗꯤ ꯃꯅꯤꯄꯨꯔꯒꯤ ꯈ꯭ꯋꯥꯏꯗꯒꯤ ꯑꯆꯧꯕ ꯏꯁꯨ ꯑꯣꯏꯔꯤꯕ ꯂꯥꯏꯔꯤꯛ ꯂꯥꯏꯁꯨ ꯍꯩꯔꯕ ꯅꯍꯥ ꯀꯌꯥ ꯊꯕꯛ ꯐꯪꯗꯕꯒꯤ ꯑꯆꯧꯕ ꯄ꯭ꯔꯣꯕ꯭ꯂꯦꯝ ꯑꯁꯤ ꯀꯣꯛꯍꯟꯕ ꯑꯃꯗꯤ ꯂꯥꯏꯔꯕꯁꯤꯡ ꯃꯄꯨꯡ ꯐꯥꯅ ꯌꯣꯛꯈꯠꯄ ꯍꯥꯏꯕ ꯄꯥꯟꯗꯝ ꯑꯁꯤꯗꯅꯤ꯫ ꯃꯅꯤꯄꯨꯔꯗꯗꯤ ꯂꯩꯉꯥꯛꯅ ꯊꯕꯛ ꯌꯣꯟꯕꯅꯤ, ꯑꯗꯨꯒ ꯃꯤꯌꯥꯝꯅ ꯊꯕꯛ ꯂꯩꯔꯒ ꯒꯚꯔꯟꯃꯦꯟꯠꯀꯤ ꯑꯦꯝꯄ꯭ꯂꯣꯌꯤ ꯑꯣꯏꯕꯅꯤ꯫ ꯗꯦꯃꯣꯀ꯭ꯔꯦꯁꯤ ꯑꯁꯤ ꯃꯤꯌꯥꯝꯅ ꯄꯥꯟꯕ ꯂꯩꯉꯥꯛ ꯍꯥꯏꯕꯅꯤ꯫ ꯗꯦꯃꯣꯀ꯭ꯔꯦꯁꯤꯗ ꯃꯤꯌꯥꯝꯅ ꯔꯣꯜ ꯌꯥꯝꯅ ꯆꯥꯎꯏ, ꯑꯗꯨꯕꯨ ꯂꯩꯉꯥꯛꯅ ꯃꯤꯌꯥꯝꯕꯨ ꯅꯝꯁꯤꯟꯗꯨꯅ ꯊꯝꯃꯤ ꯍꯥꯏꯈꯤ꯫ ꯃꯍꯥꯛꯅ ꯃꯈꯥ ꯇꯥꯅ ꯄꯥꯎꯃꯤꯁꯤꯡꯗ ꯐꯣꯡꯗꯣꯛꯈꯤꯕꯗꯤ, ꯃꯅꯤꯄꯨꯔꯒꯤ ꯆꯤꯐ ꯃꯤꯅꯤꯁꯇꯔ N ꯕꯤꯔꯦꯟꯅ ꯇꯧꯅꯤꯡꯕꯗ ꯇꯧꯗꯨꯅ ꯀꯣꯚꯤꯗ ꯃꯇꯝ ꯑꯁꯤꯗ ꯄꯨꯅꯤꯡꯕ ꯃꯤꯌꯥꯝ ꯄꯨꯗꯨꯅ ꯃꯤ ꯄꯨꯟꯕ ꯑꯃꯗꯤ ꯌꯥꯝꯅ ꯆꯥꯎꯅ ꯒꯦꯗꯔꯤꯡ ꯇꯧꯗꯨꯅ ꯀꯣꯚꯤꯗ ꯄ꯭ꯔꯣꯇꯣꯀꯣꯜ ꯐꯣꯡꯅ ꯊꯨꯒꯥꯏ꯫ ꯂꯝꯗꯝ ꯑꯁꯤꯗ ꯆꯠꯅꯔꯤꯕ ꯂꯣ ꯑꯁꯤ ꯂꯩꯉꯥꯛꯅ ꯁꯤꯖꯤꯟꯅꯅꯤꯡꯕ ꯃꯑꯣꯡꯗ ꯁꯤꯖꯤꯟꯅꯩ꯫ ꯃꯈꯣꯏꯅ ꯅꯝꯊꯅꯤꯡꯕ ꯃꯤꯕꯨ ꯅꯝꯊꯅꯕ ꯍꯣꯠꯅꯩ꯫ ꯑꯗꯨꯅ ꯂꯩꯕꯥꯛ ꯑꯁꯤ ꯃꯈꯣꯏ ꯃꯇꯣꯝꯇꯒꯤ ꯅꯠꯇꯦ꯫ ꯂꯩꯕꯥꯛꯀꯤ ꯆꯠꯅꯔꯤꯕ ꯂꯣ ꯑꯁꯤ ꯃꯤꯌꯥꯝ ꯅꯝꯊꯅꯕ ꯅꯠꯇꯦ ꯍꯥꯏꯕꯁꯨ ꯃꯍꯥꯛꯅ ꯐꯣꯡꯗꯣꯛꯈꯤ꯫ ꯃꯈꯥ ꯇꯥꯔꯛꯄ ꯑꯇꯣꯞꯄ ꯄꯥꯎ ꯑꯃꯗꯅ, ꯊꯝꯕꯥꯜ ꯂꯩꯈꯣꯛꯇꯒꯤ ꯂꯪ ꯁꯨꯡꯕꯗ ꯃꯥꯏ ꯄꯥꯛꯂꯕꯤ ꯕꯤꯖꯌꯁꯥꯟꯇꯤꯗ ꯆꯤꯐ ꯃꯤꯅꯤꯁꯇꯔꯅ ꯂꯨꯄꯥ ꯂꯥꯈ 1ꯒꯤ ꯁꯦꯜꯒꯤ ꯇꯦꯡꯕꯥꯡ ꯄꯤꯈ꯭ꯔꯦ꯫ ꯂꯝꯗꯝ ꯑꯁꯤꯗ ꯂꯩꯔꯤꯕ ꯇꯣꯉꯥꯟ ꯇꯣꯉꯥꯟꯕ ꯍꯤꯔꯝꯗ ꯃꯥꯏ ꯄꯥꯛꯅ ꯄꯣꯠꯊꯣꯛ ꯄꯨꯊꯣꯛꯂꯤꯕ ꯃꯤꯑꯣꯏꯁꯤꯡꯕꯨ ꯃꯅꯤꯄꯨꯔ ꯂꯩꯉꯥꯛꯅ ꯁꯦꯜꯒꯤ ꯇꯦꯡꯕꯥꯡ ꯄꯤꯗꯨꯅ ꯌꯣꯛꯈꯠꯄꯒꯤ ꯃꯅꯨꯡ ꯆꯟꯅ ꯊꯝꯕꯥꯜ ꯂꯩꯈꯣꯛꯇꯒꯤ ꯂꯪ ꯁꯨꯡꯗꯨꯅ ꯃꯥꯏ ꯄꯥꯛꯅ ꯂꯪ ꯄꯨꯊꯣꯛꯂꯕꯤ ꯕꯤꯁꯅꯨꯄꯨꯔ ꯗꯤꯁꯇ꯭ꯔꯤꯛꯀꯤ ꯃꯅꯨꯡ ꯆꯟꯅ ꯊꯥꯡꯒ ꯇꯣꯡꯕ꯭ꯔꯝꯗꯒꯤ ꯇꯣꯡꯕ꯭ꯔꯝ ꯕꯤꯖꯌꯁꯥꯟꯇꯤꯗ ꯃꯅꯤꯄꯨꯔꯒꯤ ꯆꯤꯐ ꯃꯤꯅꯤꯁꯇꯔꯅ ꯂꯨꯄꯥ ꯂꯥꯈ 1ꯒꯤ ꯃꯇꯦꯡ ꯄꯤꯗꯨꯅ ꯄꯨꯛꯅꯤꯡ ꯊꯧꯒꯠꯈ꯭ꯔꯦ꯫ ꯉꯁꯤ ꯆꯤꯐ ꯃꯤꯅꯤꯁꯇꯔꯒꯤ ꯁꯦꯀ꯭ꯔꯦꯇꯔꯤꯌꯦꯠꯇ ꯕꯤꯖꯌꯁꯥꯟꯇꯤꯒ ꯆꯤꯐ ꯃꯤꯅꯤꯁꯇꯔꯒ ꯎꯅꯕꯒꯤ ꯑꯆꯝꯕ ꯊꯧꯔꯝ ꯄꯥꯡꯊꯣꯛꯈꯤ꯫ ꯎꯅꯕ ꯑꯗꯨꯗ ꯆꯤꯐ ꯃꯤꯅꯤꯁꯇꯔꯅ ꯕꯤꯖꯌꯁꯥꯟꯇꯤꯗ ꯂꯨꯄꯥ ꯂꯥꯈ 1ꯒꯤ ꯁꯦꯟꯐꯝ ꯈꯨꯠꯁꯤꯟꯅꯈꯤ꯫ ꯑꯗꯨꯒ ꯕꯤꯖꯌꯁꯥꯟꯇꯤꯅ ꯊꯝꯕꯥꯜ ꯂꯩꯈꯣꯛꯇꯒꯤ ꯁꯨꯡꯕ ꯂꯪꯅ ꯁꯥꯕ ꯐꯤ ꯑꯃꯁꯨ ꯆꯤꯐ ꯃꯤꯅꯤꯁꯇꯔꯗ ꯈꯨꯗꯣꯜ ꯇꯝꯈꯤ꯫ ꯂꯣꯏꯅꯅ ꯆꯤꯐ ꯃꯤꯅꯤꯁꯇꯔꯅ ꯃꯍꯥꯛꯄꯨ ꯊꯧꯒꯠꯄꯤꯕ ꯑꯃꯗꯤ ꯁꯦꯜꯒꯤ ꯇꯦꯡꯕꯥꯡ ꯄꯤꯕꯤꯕ ꯑꯗꯨꯗ ꯑꯄꯦꯟꯕ ꯄꯣꯛꯂꯗꯨꯅ ꯆꯤꯐ ꯃꯤꯅꯤꯁꯇꯔꯒꯤ ꯃꯈꯣꯡ ꯁꯣꯛꯅ ꯈꯨꯔꯨꯝꯈꯤ꯫ ꯃꯔꯛ ꯑꯁꯤꯗ ꯅꯣꯔꯠ AOCꯗ ꯗ꯭ꯔꯒ ꯆꯣꯏꯅ ꯌꯣꯟꯐꯝ ꯑꯃꯗꯤ ꯑꯆꯧꯕ ꯗ꯭ꯔꯒ ꯆꯥꯐꯝ ꯃꯀꯣꯜ ꯑꯣꯏꯔꯦ꯫ ꯃꯅꯤꯄꯨꯔ ꯃꯤꯌꯥꯝꯅ ꯀꯣꯚꯤꯗ-19 ꯂꯥꯏꯆꯠ ꯑꯁꯤꯗꯒꯤ ꯉꯥꯛꯊꯣꯛꯅꯅꯕ ꯍꯣꯠꯅꯔꯤꯉꯩ ꯆꯩꯔꯛ ꯑꯁꯤꯗ ꯏꯝꯐꯥꯜꯒꯤ ꯅꯣꯔꯠ AOCꯒꯤ ꯇꯣꯉꯥꯟ ꯇꯣꯉꯥꯟꯕ ꯃꯐꯝ ꯈꯔꯗ ꯗ꯭ꯔꯒ ꯆꯥꯕ ꯃꯤꯑꯣꯏ ꯀꯌꯥꯒꯤ ꯑꯆꯧꯕ ꯃꯀꯣꯜ ꯑꯃ ꯑꯣꯏꯔꯦ꯫ ꯂꯣꯏꯅꯅ ꯗ꯭ꯔꯒ ꯆꯣꯏꯅ ꯌꯣꯟꯕ ꯃꯤꯑꯣꯏ ꯀꯌꯥꯅ ꯗ꯭ꯔꯒ ꯆꯥꯕ ꯃꯤꯑꯣꯏꯁꯤꯡ ꯑꯁꯤꯗ ꯂꯦꯞꯇꯅ ꯗ꯭ꯔꯒ ꯐꯪꯍꯟꯕꯒꯤ ꯊꯕꯛꯁꯨ ꯆꯠꯊꯔꯤ꯫ ꯄꯥꯎꯆꯦ ꯑꯁꯤꯅ ꯐꯪꯕ ꯄꯥꯎꯒꯤ ꯃꯇꯨꯡ ꯏꯟꯅꯗꯤ, ꯗ꯭ꯔꯒ ꯁꯤꯖꯤꯟꯅꯕ ꯃꯤꯑꯣꯏꯁꯤꯡ ꯑꯁꯤꯒꯤ ꯃꯔꯛꯇ ꯆꯍꯤ 18ꯗꯒꯤꯅ 35 ꯐꯥꯎꯕꯒꯤ ꯃꯅꯨꯡꯗ ꯂꯩꯕꯤ ꯃꯌꯨꯝ ꯃꯀꯩ ꯄꯥꯜꯂꯕꯤ ꯃꯧ ꯀꯌꯥꯁꯨ ꯌꯥꯎꯔꯤ꯫ ꯃꯔꯨꯑꯣꯏꯅ ꯃꯐꯝ ꯑꯁꯤꯗ ꯗ꯭ꯔꯒ ꯀꯥꯞꯄ ꯑꯃꯁꯨꯡ ꯆꯥꯕ ꯆꯠꯊꯔꯤꯕ ꯑꯁꯤ ꯏꯟꯈꯠꯂꯛꯂꯤꯕ ꯅꯍꯥ ꯀꯌꯥ ꯑꯃꯗꯤ ꯆꯍꯤ 50 ꯐꯥꯎꯕꯒꯤ ꯃꯅꯨꯡꯗ ꯂꯩꯕ ꯅꯨꯄꯥ ꯀꯌꯥꯁꯨ ꯌꯥꯎꯔꯤ꯫ ꯑꯌꯨꯛ ꯑꯉꯟꯕꯗꯒꯤ ꯍꯧꯅ ꯅꯣꯔꯠ AOCꯒꯤ ꯂꯝꯕꯤꯒꯤ ꯃꯅꯤꯡ ꯊꯪꯕꯗ ꯂꯩꯔꯤꯕ ꯁꯨꯂꯥꯞꯀꯤ ꯑꯋꯥꯡ ꯊꯪꯕ ꯁꯔꯨꯛꯇ ꯗ꯭ꯔꯒ ꯁꯤꯖꯤꯟꯅꯕ ꯃꯤꯑꯣꯏꯁꯤꯡꯅ ꯁꯤꯔꯤꯟꯖ ꯁꯤꯖꯤꯟꯅꯗꯨꯅ ꯗ꯭ꯔꯒ ꯀꯥꯞꯄꯒꯤ ꯊꯕꯛ ꯆꯠꯊꯔꯤ꯫ ꯗ꯭ꯔꯒ ꯁꯤꯖꯤꯟꯅꯕ ꯃꯤꯑꯣꯏꯁꯤꯡ ꯑꯁꯤꯗ ꯗ꯭ꯔꯒ ꯌꯣꯟꯕ ꯃꯤꯑꯣꯏ ꯀꯌꯥꯅ ꯆꯦꯅ ꯌꯣꯝꯕ ꯅꯝꯕꯔ 4 ꯄꯤꯁꯁꯤꯡ ꯌꯥꯝꯅ ꯂꯥꯏꯅ ꯐꯪꯍꯟꯕꯒꯤ ꯊꯕꯛ ꯆꯠꯊꯔꯤ꯫ ꯗ꯭ꯔꯒ ꯁꯄ꯭ꯂꯥꯏ ꯇꯧꯕ ꯑꯁꯤꯗ ꯅꯨꯄꯤ ꯑꯃ ꯑꯅꯤꯁꯨ ꯌꯥꯎꯔꯤ꯫ ꯁꯦꯟꯇꯔꯅ ꯅꯥꯒꯥ ꯁꯥꯟꯇꯤꯒꯤ ꯋꯥꯔꯤ ꯁꯥꯟꯅꯕ ꯂꯣꯏꯁꯤꯟꯅꯅꯕ ꯍꯥꯊꯨ ꯍꯥꯊꯨ ꯍꯣꯠꯅꯔꯦ, IM꯫ National Socialist Council of Nagalandꯒꯤ ꯏꯆꯥꯛ ꯑꯣꯏꯕ ꯐꯦꯛꯁꯟꯅ 2015ꯗ ꯏꯟꯗꯤꯌꯥ ꯒꯚꯔꯟꯃꯦꯟꯠꯀ ꯐ꯭ꯔꯦꯝꯋꯥꯔꯛ ꯑꯦꯒ꯭ꯔꯤꯃꯦꯟꯠ ꯑꯃ ꯏꯅꯗꯨꯅ ꯗꯤꯀꯦꯠ ꯀꯌꯥ ꯁꯨꯔꯕ ꯅꯥꯒꯥ ꯄꯣꯂꯤꯇꯤꯀꯦꯜ ꯏꯁꯨꯒꯤ ꯋꯥꯔꯣꯏꯁꯤꯟ ꯑꯃ ꯄꯨꯔꯛꯅꯕ ꯍꯣꯠꯅꯔꯛꯂꯤ꯫ ꯑꯗꯨꯃꯛꯄꯨ ꯂꯨꯞ ꯑꯁꯤꯅ ꯁꯦꯟꯇꯔꯗ ꯃꯔꯥꯜ ꯁꯤꯔꯗꯨꯅ ꯁꯥꯟꯇꯤ ꯋꯥꯔꯤ ꯁꯥꯕꯗ ꯋꯥꯔꯣꯏꯁꯤꯟ ꯄꯨꯔꯛꯂꯕ ꯃꯇꯨꯡꯗ ꯀꯔꯤ ꯀꯔꯤ ꯑꯣꯏꯔꯛꯄ ꯌꯥꯕ ꯍꯥꯏꯕ ꯑꯣꯞꯁꯟ ꯀꯌꯥ ꯄꯤꯗꯨꯅ ꯍꯥꯊꯨ ꯍꯥꯊꯨ ꯂꯣꯏꯁꯤꯟꯅꯅꯕ ꯍꯣꯠꯅꯔꯦ ꯍꯥꯏꯅ ꯃꯔꯥꯜ ꯁꯤꯔꯦ꯫ NSCN-IMꯅ ꯅꯧꯅ ꯊꯥꯗꯣꯔꯛꯄ ꯋꯥꯔꯣꯜ ꯑꯃꯗ ꯅꯥꯒꯥ ꯄꯣꯂꯤꯇꯤꯀꯦꯜ ꯏꯁꯨꯒꯤ ꯑꯆꯧꯕ ꯄꯣꯠꯂꯨꯝ ꯑꯃ ꯏꯟꯗꯤꯌꯥ ꯒꯚꯔꯟꯃꯦꯟꯠꯅ ꯊꯥꯡꯊꯅꯕ ꯀꯟꯅ ꯍꯣꯠꯅꯕ ꯑꯁꯤ ꯅꯥꯒꯥ ꯃꯤꯌꯥꯝꯕꯨ ꯏꯟꯗꯤꯌꯥꯒꯤ ꯃꯕꯨꯛ ꯐꯠꯇꯕ ꯅꯥꯒꯥꯁꯤꯡꯒꯤ ꯄꯨꯋꯥꯔꯤ ꯑꯃꯁꯨꯡ ꯄꯣꯂꯤꯇꯤꯀꯦꯜꯒꯤ ꯍꯛꯁꯤꯡ ꯑꯗꯨ ꯗꯤꯀꯦꯠ 6 ꯍꯦꯟꯅ ꯅꯝꯊꯔꯕ ꯃꯇꯨꯡꯗꯅꯤ꯫ ꯍꯧꯖꯤꯛ ꯑꯣꯏꯔꯤꯕ ꯐꯤꯕꯝ ꯑꯁꯤꯗ ꯂꯨꯞ ꯑꯗꯨꯅ ꯁꯦꯟꯇꯔꯅ ꯃꯦꯗ ꯏꯟ ꯏꯟꯗꯤꯌꯥ ꯀꯣꯂꯥꯕꯣꯔꯦꯇꯔꯁꯤꯡ ꯊꯥꯖꯤꯜꯂꯛꯇꯨꯅ ꯃꯈꯜ ꯃꯈꯥ ꯀꯌꯥꯒꯤ ꯋꯥꯁꯛ ꯁꯛꯇꯨꯅ ꯅꯥꯒꯥꯁꯤꯡꯕꯨ ꯆꯃꯝꯅꯕ ꯄꯣꯛꯍꯜꯂꯤ꯫ ꯃꯈꯣꯏꯅ ꯍꯥꯏꯔꯤꯕ ꯄ꯭ꯔꯣꯃꯤꯁꯁꯤꯡ ꯑꯗꯨ ꯄꯣꯂꯤꯇꯤꯀꯦꯜꯒꯤ ꯀꯃꯤꯠꯃꯦꯟꯠ ꯌꯥꯎꯗꯅ ꯃꯃꯥꯡꯗ ꯇꯧꯈꯤꯕꯒꯨꯝꯅ ꯇꯣꯛꯈꯤꯅꯕ ꯊꯧꯔꯥꯡꯅꯤ꯫ ꯑꯗꯨꯃꯥꯏꯅꯃꯛ NSCN-IMꯗꯤ ꯃꯗꯨꯒꯨꯝꯕ ꯑꯣꯏꯗꯕ ꯊꯧꯔꯥꯡꯅ ꯍꯨꯝꯗꯨꯅ ꯄꯨꯕ ꯌꯥꯔꯣꯏ ꯍꯥꯏꯔꯤ꯫ ꯏꯟꯗꯣ ꯅꯥꯒꯥ ꯄꯣꯂꯤꯇꯤꯀꯦꯜꯒꯤ ꯏꯁꯨ ꯑꯁꯤ ꯃꯌꯦꯛ ꯁꯦꯡꯅ ꯃꯥꯡꯗ ꯂꯩꯔꯦ꯫ ꯃꯥꯟꯅꯕ ꯅꯠꯇ꯭ꯔꯒꯅ ꯌꯥꯅꯕ ꯅꯠꯇ꯭ꯔꯒꯅ ꯑꯦꯀꯣꯔꯗꯤꯡ ꯀꯩꯗꯧꯅꯨꯡꯗ ꯊꯕꯛ ꯑꯣꯏꯅ ꯄꯥꯡꯊꯣꯛꯇꯦ꯫ ꯅꯥꯒꯥꯁꯤꯡꯒꯤꯗꯃꯛꯇ NSCNꯅ ꯂꯧꯔꯤꯕ ꯐꯤꯔꯦꯞ ꯑꯁꯤ ꯌꯥꯝꯅ ꯃꯌꯦꯛ ꯁꯦꯡꯗꯨꯅ ꯅꯥꯒꯥꯒꯤ ꯋꯥꯔꯣꯏꯁꯤꯟ ꯄꯨꯔꯛꯄ ꯃꯇꯝꯗ ꯅꯥꯒꯥ ꯅꯦꯁꯅꯦꯜ ꯐ꯭ꯂꯦꯒ ꯑꯃꯁꯨꯡ ꯀꯟꯁꯇꯤꯇ꯭ꯌꯨꯁꯟ ꯌꯥꯎꯗꯅ ꯌꯥꯕ ꯉꯝꯂꯣꯏ ꯍꯥꯏꯅ ꯐꯣꯡꯗꯣꯛꯈꯤ꯫ ꯃꯁꯤꯒꯤ ꯃꯊꯛꯇ NSCN-IMꯅ 1997ꯇꯒꯤ ꯍꯧꯅ ꯁꯦꯟꯇꯔꯒ ꯅꯣꯡꯃꯩ ꯀꯥꯞꯅꯗꯕꯒꯤ ꯆꯨꯛꯇꯤ ꯑꯃ ꯏꯅꯗꯨꯅ ꯂꯥꯛꯈꯤꯕꯅꯤ꯫ ꯏꯟꯗꯤꯌꯥ ꯒꯚꯔꯟꯃꯦꯟꯠꯅꯁꯨ ꯅꯥꯒꯥ ꯅꯦꯁꯅꯦꯜ ꯄꯣꯂꯤꯇꯤꯀꯦꯜ ꯂꯨꯞ ꯇꯔꯦꯠꯀ ꯂꯣꯏꯅꯅ ꯋꯥꯔꯤ ꯁꯥꯟꯅꯗꯨꯅ 2017ꯇ ꯏꯅꯈꯤꯕ ꯑꯦꯒ꯭ꯔꯤꯗ ꯄꯣꯖꯤꯁꯟ ꯑꯗꯨꯗ ꯌꯥꯎꯕꯁꯤꯡꯒ ꯋꯥꯔꯤ ꯁꯥꯟꯅꯔꯤ꯫ ꯃꯈꯥ ꯇꯥꯔꯛꯄ ꯑꯇꯣꯞꯄ ꯄꯥꯎ ꯑꯃꯗꯅ, ꯀꯦꯔꯂꯥꯗ ꯅꯣꯡ ꯀꯟꯅ ꯆꯨꯕꯗꯒꯤ ꯗꯤꯁꯇ꯭ꯔꯤꯛ ꯃꯉꯥꯗ ꯔꯦꯗ ꯑꯦꯂꯔꯠ ꯂꯥꯎꯈ꯭ꯔꯦ, ꯂꯥꯟꯃꯤ ꯆꯪꯁꯤꯟꯈ꯭ꯔꯦ꯫ ꯀꯦꯔꯂꯥꯗ ꯑꯀꯟꯕ ꯅꯣꯡ ꯆꯨꯕꯗꯒꯤ ꯏꯆꯥꯎꯒꯤ ꯐꯤꯕꯝ ꯂꯨꯁꯤꯜꯂꯛꯇꯨꯅ ꯗꯤꯁꯇ꯭ꯔꯤꯛ ꯃꯉꯥꯗ ꯔꯦꯗ ꯑꯦꯂꯔꯠ ꯂꯥꯎꯊꯣꯛꯈ꯭ꯔꯦ꯫ ꯃꯁꯤꯒ ꯂꯣꯏꯅꯅ ꯀꯣꯠꯇꯤꯌꯝ ꯗꯤꯁꯇ꯭ꯔꯤꯛꯇ ꯆꯤꯡ ꯅꯤꯡꯈꯥꯏꯕꯒꯤ ꯊꯧꯗꯣꯛ ꯀꯌꯥ ꯊꯣꯛꯇꯨꯅ ꯌꯥꯝꯗ꯭ꯔꯕꯗ ꯃꯤꯑꯣꯏ 12 ꯊꯤꯕ ꯈꯪꯗ ꯂꯩꯔꯤ ꯑꯃꯗꯤ ꯗꯤꯁꯇ꯭ꯔꯤꯛ ꯑꯗꯨꯒꯤ ꯀꯨꯇꯤꯀꯨꯜ ꯚꯤꯂꯦꯖꯇ ꯂꯥꯟꯃꯤ ꯆꯪꯁꯤꯟꯗꯨꯅ ꯃꯇꯦꯡ ꯄꯥꯡꯈ꯭ꯔꯦ꯫ ꯅꯦꯚꯤꯅ ꯈꯨꯡꯒꯪ ꯑꯗꯨꯗ ꯂꯩꯕ ꯃꯤꯑꯣꯏꯁꯤꯡꯕꯨ ꯑꯦꯌꯔ ꯂꯤꯐꯇꯤꯡ ꯇꯧꯈ꯭ꯔꯦ꯫ ꯃꯅꯥꯛ ꯅꯛꯄꯗ ꯂꯩꯕ ꯑꯦꯌꯔꯀ꯭ꯔꯥꯐꯁꯤꯡꯁꯨ ꯋꯦꯗꯔꯒꯤ ꯐꯤꯕꯝ ꯌꯦꯡꯂꯒ ꯆꯪꯁꯤꯜꯂꯛꯀꯅꯤ ꯍꯥꯏꯅ ꯗꯤꯐꯦꯟꯁꯀꯤ ꯋꯥꯉꯥꯡꯂꯣꯏ ꯀꯃꯥꯟꯗꯔ ꯑꯇꯨꯜ ꯄꯤꯂꯥꯏꯅ ꯐꯣꯡꯗꯣꯔꯛꯈꯤ꯫ ꯑꯊꯨꯕ ꯃꯇꯝꯒꯤ ꯃꯅꯨꯡꯗ ꯅꯦꯚꯤꯒꯤ ꯗꯥꯏꯚꯔꯁꯤꯡꯅ ꯑꯃꯁꯨꯡ ꯔꯦꯁꯀ꯭ꯌꯨꯒꯤ ꯇꯤꯝꯁꯤꯡ ꯗꯤꯄ꯭ꯂꯣꯏ ꯇꯧꯅꯕ ꯊꯧꯔꯥꯡ ꯇꯧꯗꯨꯅ ꯂꯩꯔꯤ꯫ ꯁ꯭ꯇꯦꯠ ꯒꯚꯔꯟꯃꯦꯟꯠꯅ NDRF ꯑꯃꯁꯨꯡ ꯑꯥꯔꯃꯤꯗ ꯀꯟꯅ ꯄꯥꯎ ꯐꯥꯎꯅꯈꯤ꯫ ꯀꯦꯔꯂꯥꯒꯤ ꯆꯤꯐ ꯃꯤꯅꯤꯁꯇꯔ ꯄꯤꯅꯥꯔꯌꯤ ꯕꯤꯖꯌꯟꯅ ꯏꯟꯗꯤꯌꯟ ꯑꯦꯌꯔ ꯐꯣꯔꯁꯇ ꯔꯦꯁꯀ꯭ꯌꯨ ꯑꯣꯄꯔꯦꯁꯟ ꯃꯇꯦꯡ ꯄꯥꯡꯅꯅꯕ ꯍꯥꯏꯈ꯭ꯔꯦ꯫ ꯏꯆꯥꯎꯅ ꯃꯔꯝ ꯑꯣꯏꯗꯨꯅ ꯏꯗꯨꯀꯤꯗ ꯃꯤꯑꯣꯏ ꯑꯃ ꯁꯤꯈ꯭ꯔꯦ꯫ ꯆꯤꯡ ꯅꯤꯡꯈꯥꯏꯕꯒꯤ ꯊꯧꯗꯣꯛ ꯃꯉꯥ ꯀꯣꯠꯇꯤꯌꯝꯒꯤ ꯇꯣꯉꯥꯟ ꯇꯣꯉꯥꯟꯕ ꯃꯐꯝ ꯃꯔꯤꯗ ꯊꯣꯛꯈ꯭ꯔꯦ ꯍꯥꯏꯔꯦ꯫ ꯍꯧꯈꯤꯕ ꯏꯔꯥꯏ ꯅꯨꯃꯤꯠꯀꯤ ꯅꯨꯃꯤꯗꯥꯡꯗꯒꯤ ꯆꯨꯕ ꯍꯧꯔꯛꯈꯤꯕ ꯑꯀꯟꯕ ꯅꯣꯡꯖꯨ ꯂꯦꯞꯇꯅ ꯆꯨꯔꯛꯄꯅ ꯄꯥꯊꯅꯝꯊꯤꯠꯇ, ꯀꯣꯠꯇꯌꯝ, ꯏꯔꯅꯥꯀꯨꯂꯝ, ꯏꯗꯨꯀꯤ ꯑꯃꯁꯨꯡ ꯊ꯭ꯔꯤꯁꯨꯔ ꯗꯤꯁꯇ꯭ꯔꯤꯛꯇ ꯔꯦꯗ ꯑꯦꯂꯔꯠ ꯂꯥꯎꯊꯣꯛꯈ꯭ꯔꯦ꯫ ꯆꯤꯐ ꯃꯤꯅꯤꯁꯇꯔꯅ ꯊꯥꯗꯣꯔꯛꯄ ꯔꯤꯂꯤꯖ ꯑꯃꯗ NDRFꯀꯤ ꯇꯤꯝ ꯇꯔꯨꯛ ꯐꯤꯕꯝ ꯁꯣꯛꯂꯕ ꯗꯤꯁꯇ꯭ꯔꯤꯛꯁꯤꯡ ꯑꯗꯨꯗ ꯊꯥꯖꯤꯟꯈ꯭ꯔꯦ꯫ ꯑꯥꯔꯃꯤꯒꯤ ꯇꯤꯝ ꯑꯅꯤꯁꯨ ꯆꯪꯁꯤꯟꯗꯨꯅ ꯃꯇꯦꯡ ꯄꯥꯡꯅꯅꯕ ꯍꯣꯠꯅꯔꯤ꯫ ꯃꯅꯥꯛ ꯅꯛꯄꯗ ꯂꯩꯕ ꯑꯦꯌꯔ ꯐꯣꯔꯁꯅ ꯏꯃꯔꯖꯦꯟꯁꯤ ꯂꯥꯛꯄ ꯃꯇꯝꯗ ꯃꯇꯦꯡ ꯄꯥꯡꯅꯅꯕ ꯊꯧꯔꯥꯡ ꯇꯧꯗꯨꯅ ꯂꯩꯈꯤ ꯍꯥꯏꯔꯦ꯫ ꯄꯥꯂꯥꯀꯠꯇ ꯂꯩꯕ ꯆꯤꯂꯤꯌꯥꯔ ꯗꯥꯝ ꯑꯃꯁꯨꯡ ꯊ꯭ꯔꯤꯁꯨꯔꯗ ꯂꯩꯕ ꯄꯤꯆꯤ ꯗꯥꯝꯗꯁꯨ ꯔꯦꯗ ꯑꯦꯂꯔꯠ ꯂꯥꯎꯊꯣꯛꯈ꯭ꯔꯦ꯫ ꯍꯥꯏꯔꯤꯕ ꯗꯥꯝꯁꯤꯡ ꯑꯗꯨ ꯏꯔꯤꯒꯦꯁꯟ ꯗꯤꯄꯥꯔꯠꯃꯦꯟꯠꯀꯤ ꯃꯈꯥꯗ ꯂꯩꯕꯅꯤ ꯍꯥꯏꯔꯦ꯫ ꯆꯤꯐ ꯃꯤꯅꯤꯁꯇꯔ ꯕꯤꯖꯌꯟꯅ ꯗꯤꯁꯇ꯭ꯔꯤꯛ ꯀꯂꯦꯛꯇꯔ ꯈꯨꯗꯤꯡꯃꯛ ꯑꯃꯁꯨꯡ ꯑꯇꯩ ꯑꯣꯐꯤꯁꯤꯌꯦꯜꯁꯤꯡꯕꯨ ꯉꯁꯤ ꯃꯤꯇꯤꯡ ꯀꯧꯈꯤ꯫ ꯍꯧꯈꯤꯕ ꯄꯨꯡ 12ꯒꯤ ꯃꯅꯨꯡꯗ ꯑꯔꯦꯕꯤꯌꯟ ꯁꯤꯗ ꯂꯣ ꯄ꯭ꯔꯦꯁꯔ ꯑꯦꯔꯤꯌꯥ ꯐꯣꯔꯝ ꯇꯧꯔꯛꯄꯗꯒꯤ ꯑꯀꯟꯕ ꯃꯑꯣꯡꯗ ꯅꯣꯡ ꯆꯨꯔꯛꯈꯤꯕꯅ ꯀꯣꯜꯂꯝ ꯑꯃꯁꯨꯡ ꯀꯣꯠꯇꯌꯝ ꯗꯤꯁꯇ꯭ꯔꯤꯛ ꯌꯥꯎꯅ ꯃꯐꯝ ꯀꯌꯥꯒꯤ ꯂꯝꯕꯤꯁꯤꯡ ꯑꯃꯥꯡ ꯑꯇꯥ ꯊꯣꯛꯍꯟꯈ꯭ꯔꯦ꯫ ꯇꯨꯔꯦꯜ ꯀꯌꯥꯒꯤ ꯏꯃꯥꯏ ꯋꯥꯡꯈꯠꯂꯦ꯫ ꯀꯦꯔꯂꯥ ꯁ꯭ꯇꯦꯠ ꯗꯤꯖꯥꯁꯇꯔ ꯃꯦꯅꯦꯖꯃꯦꯟꯠ ꯑꯣꯊꯣꯔꯤꯇꯤꯅ ꯑꯅꯦꯝꯕ ꯃꯐꯝꯗ ꯂꯩꯕ ꯃꯤꯑꯣꯏꯁꯤꯡꯗ ꯑꯀꯟꯕ ꯃꯑꯣꯡꯗ ꯋꯥꯔꯅꯤꯡ ꯇꯧꯗꯨꯅ ꯈꯨꯜ ꯍꯣꯡꯗꯣꯛꯅꯅꯕ ꯈꯟꯈ꯭ꯔꯦ ꯍꯥꯏꯔꯤ꯫ ꯀꯥꯔ ꯂꯣꯛꯇ ꯇꯥꯁꯤꯟꯕꯗ ꯑꯅꯤ ꯁꯤꯔꯦ, ꯑꯅꯤ ꯁꯣꯛꯂꯦ꯫ ꯍꯤꯃꯥꯆꯜ ꯄ꯭ꯔꯗꯦꯁꯀꯤ ꯃꯟꯗꯤ ꯗꯤꯁꯇ꯭ꯔꯤꯛꯇ ꯀꯥꯔ ꯑꯃ ꯑꯔꯨꯕ ꯂꯣꯛ ꯑꯃꯗ ꯇꯥꯁꯤꯟꯕꯗꯒꯤ ꯃꯤꯑꯣꯏ ꯑꯅꯤ ꯁꯤꯈꯤꯕꯒ ꯂꯣꯏꯅꯅ ꯑꯇꯣꯞꯄ ꯑꯅꯤꯅ ꯑꯔꯨꯕ ꯐꯤꯕꯝꯗ ꯁꯣꯛꯂꯦ ꯍꯥꯏꯅ ꯄꯨꯂꯤꯁꯅ ꯉꯁꯤ ꯐꯣꯡꯗꯣꯛꯈ꯭ꯔꯦ꯫ ꯃꯟꯗꯤꯒꯤ ꯁꯨꯄꯔꯤꯟꯇꯦꯟꯗꯦꯟꯠ ꯑꯣꯐ ꯄꯨꯂꯤꯁ ꯁꯅꯤꯂꯤ ꯑꯒꯅꯤꯍꯣꯇ꯭ꯔꯤꯅ ꯐꯣꯡꯗꯣꯛꯄ ꯃꯇꯨꯡ ꯏꯟꯅ, ꯊꯧꯗꯣꯛ ꯑꯗꯨ ꯉꯔꯥꯡ ꯅꯨꯃꯤꯗꯥꯡ ꯗꯤꯁꯇ꯭ꯔꯤꯛ ꯑꯁꯤꯒꯤ ꯆꯦꯠ ꯈꯨꯟ ꯃꯅꯥꯛꯇ ꯊꯣꯛꯈꯤꯕꯅꯤ꯫ ꯃꯍꯥꯛꯅ ꯍꯥꯏꯈꯤ, ꯂꯨꯍꯣꯡꯕꯒꯤ ꯊꯧꯔꯝ ꯑꯃ ꯌꯥꯎꯔꯨꯔꯒ ꯍꯜꯂꯛꯄꯗ ꯗ꯭ꯔꯥꯏꯚꯔꯅ ꯀꯟꯇ꯭ꯔꯣꯜ ꯉꯝꯍꯧꯗꯕꯗꯒꯤ ꯀꯥꯔ ꯑꯗꯨ ꯑꯔꯨꯕ ꯂꯣꯛ ꯑꯃꯗ ꯇꯥꯁꯤꯟꯕꯗꯨꯗ ꯃꯤꯑꯣꯏ ꯑꯅꯤ ꯈꯨꯗꯛꯇ ꯁꯤꯈꯤ ꯑꯃꯁꯨꯡ ꯑꯇꯣꯞꯄ ꯑꯅꯤꯅ ꯁꯣꯛꯈꯤ꯫ ꯑꯁꯣꯛꯄꯁꯤꯡꯗꯨ ꯁ꯭ꯔꯤ ꯂꯥꯜ ꯕꯍꯥꯗꯨꯔ ꯁꯥꯁꯇ꯭ꯔꯤ ꯃꯦꯗꯤꯀꯦꯜ ꯀꯣꯂꯦꯖꯇ ꯄꯨꯈꯠꯈ꯭ꯔꯦ ꯍꯥꯏꯅ ꯐꯣꯡꯗꯣꯛꯂꯗꯨꯅ SPꯅ ꯍꯥꯏꯈꯤ, ꯍꯧꯖꯤꯛ ꯑꯁꯣꯛꯄꯁꯤꯡ ꯑꯗꯨꯒꯤ ꯐꯤꯕꯝꯁꯨ ꯂꯨꯔꯤ꯫ ꯖꯦꯔꯨꯁꯥꯂꯦꯝꯗ ꯈꯨꯟꯗꯥꯕ ꯃꯐꯝ ꯍꯦꯟꯒꯠꯅꯕ ꯊꯧꯔꯥꯡ ꯑꯐꯕ ꯑꯣꯏꯔꯣꯏ, ꯄꯦꯂꯦꯁꯇꯥꯏꯟ꯫ ꯖꯦꯔꯨꯁꯥꯂꯦꯝꯗ ꯏꯖꯔꯦꯜꯁꯤꯡ ꯍꯦꯟꯅ ꯈꯨꯟꯗꯥꯅꯕ ꯊꯧꯔꯥꯡ ꯈꯨꯗꯣꯡꯊꯤꯅꯤꯡꯉꯥꯏ ꯑꯣꯏꯒꯅꯤ ꯍꯥꯏꯅ ꯄꯦꯂꯦꯁꯇꯥꯏꯟꯅ ꯏꯔꯥꯏ ꯅꯨꯃꯤꯠꯇ ꯋꯥꯔꯅꯤꯡ ꯄꯤꯈ꯭ꯔꯦ ꯍꯥꯏꯅ ꯑꯣꯐꯤꯁꯤꯌꯦꯜ ꯅ꯭ꯌꯨꯁ ꯑꯦꯖꯦꯟꯁꯤ WAFAꯅ ꯔꯤꯄꯣꯔꯠ ꯇꯧꯈ꯭ꯔꯦ꯫ ꯑꯣꯀꯨꯄꯥꯏꯗ ꯖꯦꯔꯨꯁꯥꯂꯦꯝꯗ ꯂꯩꯕ ꯂꯣꯅ ꯌꯥꯗꯕ ꯇꯣꯉꯥꯟ ꯇꯣꯉꯥꯟꯕ ꯈꯨꯟꯁꯤꯡꯗ ꯈꯨꯟꯗꯥꯔꯤꯕ ꯏꯖꯔꯦꯂꯤꯁꯤꯡꯒꯤꯗꯃꯛ ꯑꯍꯦꯟꯕ ꯌꯨꯝ ꯃꯌꯥꯝ ꯁꯥꯅꯅꯕ ꯏꯖꯔꯦꯜꯅ ꯊꯧꯔꯥꯡ ꯇꯧꯔꯤꯕ ꯑꯁꯤ ꯈꯨꯗꯣꯡꯊꯤꯅꯤꯡꯉꯥꯏ ꯑꯣꯏꯒꯅꯤ ꯍꯥꯏꯅ ꯄꯦꯂꯦꯁꯇꯥꯏꯟ ꯄ꯭ꯔꯦꯁꯤꯗꯦꯟꯠ ꯃꯍꯃꯨꯗ ꯑꯕꯥꯁꯀꯤ ꯑꯣꯐꯤꯁꯅ ꯐꯣꯡꯗꯣꯛꯈ꯭ꯔꯦ ꯍꯥꯏꯅ WAFAꯅ ꯍꯥꯏꯈꯤ꯫ ꯊꯧꯔꯥꯡꯁꯤꯡ ꯑꯁꯤꯅ ꯄꯦꯂꯦꯁꯇꯥꯏꯟꯒꯤ ꯂꯝꯁꯤꯡꯒ ꯁꯤꯇꯤ ꯑꯁꯤꯒ ꯐꯥꯎꯅꯍꯜꯂꯣꯏ ꯑꯃꯁꯨꯡ ꯏꯟꯇꯔꯅꯦꯁꯅꯦꯜ ꯂꯣ ꯑꯃꯁꯨꯡ ꯏꯟꯇꯔꯅꯦꯁꯅꯦꯜ ꯔꯤꯖꯣꯂꯨꯁꯟꯁꯤꯡꯗ ꯑꯀꯥꯏꯕ ꯂꯥꯛꯀꯅꯤ ꯍꯥꯏꯅ ꯑꯕꯥꯁꯀꯤ ꯑꯣꯐꯤꯁꯅ ꯄ꯭ꯔꯦꯁ ꯁ꯭ꯇꯦꯠꯃꯦꯟꯠ ꯑꯃꯗ ꯐꯣꯡꯗꯣꯛꯈꯤ꯫ ꯊꯧꯔꯥꯡꯁꯤꯡ ꯑꯁꯤ ꯁꯍꯤ ꯇꯧꯅꯈꯤꯕ ꯌꯥꯅꯆꯦꯠꯁꯤꯡ ꯑꯃꯁꯨꯡ USꯅ ꯍꯟꯖꯤꯟ ꯍꯟꯖꯤꯟ ꯐꯣꯡꯗꯣꯛꯈ꯭ꯔꯕ ꯋꯥꯁꯛꯁꯤꯡꯒꯤ ꯑꯣꯟꯅ ꯇꯩꯅꯕ ꯑꯣꯏꯒꯅꯤ ꯍꯥꯏꯅ ꯃꯈꯥ ꯇꯥꯅ ꯆꯦꯔꯣꯜ ꯑꯗꯨꯅ ꯍꯥꯏꯈꯤ꯫ ꯏꯖꯔꯦꯜꯅ ꯈꯨꯜ ꯆꯥꯎꯊꯣꯔꯛꯄ ꯑꯃꯁꯨꯡ ꯅꯥꯀꯟ ꯅꯥꯝꯃꯗꯒꯤ ꯑꯣꯏꯕ ꯊꯧꯔꯥꯡꯁꯤꯡ ꯑꯁꯤ ꯌꯥꯕ ꯉꯝꯂꯣꯏꯗꯕ ꯊꯧꯑꯣꯡ ꯑꯃ ꯑꯣꯏꯅ ꯂꯧꯏ ꯍꯥꯏꯅ USꯅ ꯍꯟꯖꯤꯟ ꯍꯟꯖꯤꯟ ꯍꯥꯏꯈ꯭ꯔꯦ꯫ ꯑꯕꯥꯁꯀꯤ ꯑꯣꯐꯤꯁꯅ ꯌꯨꯅꯥꯏꯇꯦꯗ ꯁ꯭ꯇꯦꯠꯁꯇ ꯐꯤꯔꯦꯞ ꯍꯣꯡꯗꯅꯕ ꯑꯃꯁꯨꯡ ꯄ꯭ꯔꯁꯤꯗꯦꯟꯠ ꯖꯣ ꯕꯥꯏꯗꯦꯟꯅ ꯑꯕꯥꯁꯀ ꯐꯣꯟꯗ ꯋꯥꯔꯤ ꯁꯥꯟꯅꯕꯗ ꯍꯥꯏꯈꯤꯕ ꯋꯥ ꯊꯕꯛꯇ ꯑꯣꯟꯊꯣꯛꯅꯅꯕ ꯇꯛꯁꯤꯜꯂꯤ꯫ ꯅꯥꯀꯜ ꯅꯥꯝꯃꯗꯒꯤ ꯑꯣꯏꯕ ꯊꯧꯔꯥꯡ ꯑꯃꯠꯇ ꯌꯥꯔꯣꯏ ꯍꯥꯏꯅ ꯕꯥꯏꯗꯦꯟ ꯑꯕꯥꯁꯇ ꯍꯥꯏꯈꯤ꯫ ꯃꯔꯛ ꯑꯁꯤꯗ ꯀꯦꯔꯂꯥꯗ ꯅꯣꯡꯒ ꯃꯔꯤ ꯂꯩꯅꯕ ꯊꯧꯗꯣꯛꯇ 13 ꯁꯤꯔꯦ꯫ ꯁ꯭ꯇꯦꯠ ꯁꯔꯀꯥꯔꯅ ꯂꯥꯈ 4 4 ꯄꯤꯒꯅꯤ ꯂꯥꯎꯊꯣꯛꯈ꯭ꯔꯦ꯫ ꯀꯦꯔꯂꯥꯗ ꯑꯀꯟꯕ ꯅꯣꯡ ꯆꯨꯕꯗꯒꯤ ꯏꯆꯥꯎ ꯊꯣꯛꯇꯨꯅ ꯁ꯭ꯇꯦꯠ ꯑꯗꯨꯒꯤ ꯃꯐꯝ ꯀꯌꯥ ꯏꯁꯤꯡꯅ ꯊꯨꯝꯖꯤꯟꯈꯤꯕꯗꯒꯤ ꯃꯤꯑꯣꯏ ꯂꯥꯈ ꯀꯌꯥ ꯑꯋꯥꯕ ꯃꯥꯌꯣꯛꯅꯗꯨꯅ ꯔꯤꯂꯤꯐ ꯀꯦꯝꯞ 320ꯗ ꯆꯪꯖꯐꯝ ꯂꯧꯗꯨꯅ ꯂꯩꯈ꯭ꯔꯦ꯫ ꯅꯣꯡꯒ ꯃꯔꯤ ꯂꯩꯅꯕ ꯂꯦꯟꯁ꯭ꯂꯥꯏꯗ ꯌꯥꯎꯕ ꯊꯧꯗꯣꯛꯁꯤꯡꯗ ꯃꯤꯑꯣꯏ 13 ꯁꯤꯔꯦ, ꯀꯌꯥ ꯑꯃꯅ ꯊꯤꯕ ꯈꯪꯗ꯭ꯔꯦ꯫ ꯃꯔꯨꯑꯣꯏꯅ ꯁ꯭ꯇꯦꯠ ꯑꯗꯨꯒꯤ ꯀꯣꯠꯇꯌꯝ ꯗꯤꯁꯇ꯭ꯔꯤꯛꯇ ꯂꯦꯟꯁ꯭ꯂꯥꯏꯗꯅ ꯅꯤꯄꯥꯟ ꯁꯤꯈꯤ꯫ ꯍꯧꯖꯤꯛ ꯐꯥꯎꯕꯗ ꯃꯤꯑꯣꯏ ꯇꯔꯦꯠꯀꯤ ꯍꯛꯆꯥꯡ ꯐꯪꯂꯦ ꯍꯥꯏꯔꯤ꯫ ꯑꯃꯔꯣꯝꯗ ꯁ꯭ꯇꯦꯠ ꯁꯔꯀꯥꯔꯅ ꯂꯩꯈꯤꯗ꯭ꯔꯕꯒꯤ ꯏꯃꯨꯡꯁꯤꯡꯗ ꯂꯨꯄꯥ ꯂꯥꯈ 4 4 ꯀꯝꯄꯦꯟꯁꯦꯁꯟ ꯄꯤꯒꯅꯤ ꯍꯥꯏꯅ ꯂꯥꯎꯊꯣꯛꯈ꯭ꯔꯦ꯫ ꯑꯇꯣꯞꯄ ꯄꯥꯎ ꯑꯃꯗꯅ, ꯇꯥꯂꯤꯕꯥꯟꯁꯤꯡꯅ ꯊꯤꯕ ꯍꯨꯝꯕꯒꯤ ꯑꯣꯄꯔꯦꯁꯟ ꯆꯠꯊꯈ꯭ꯔꯦ꯫ ꯍꯟꯗꯛꯇ ꯑꯐꯒꯥꯅꯤꯁꯇꯥꯟꯒꯤ ꯀꯟꯗꯍꯔꯗ ꯂꯩꯕ ꯂꯥꯏꯁꯪ ꯑꯃꯗ ꯂꯥꯏ ꯈꯨꯔꯨꯝꯂꯤꯉꯩꯗ ꯏꯁꯂꯥꯃꯤꯛ ꯁ꯭ꯇꯦꯠꯀꯤ ꯂꯥꯜꯍꯧꯕꯁꯤꯡꯅ ꯕꯣꯝ ꯄꯣꯈꯥꯏꯍꯟꯗꯨꯅ ꯆꯠꯊꯈꯤꯕ ꯑꯦꯇꯦꯛꯇ ꯃꯤꯑꯣꯏ 50ꯔꯣꯝ ꯑꯁꯤ ꯑꯅꯥ ꯊꯣꯛꯂꯒ ꯀꯌꯥ ꯑꯃꯅ ꯑꯁꯣꯛ ꯑꯄꯟ ꯅꯪꯈꯤꯕ ꯑꯗꯨꯒꯤ ꯃꯈꯥ ꯇꯥꯔꯛꯄ ꯑꯣꯏꯅ ꯇꯥꯂꯤꯕꯥꯟꯁꯤꯡꯅ ꯀꯟꯗꯍꯔꯒꯤ ꯃꯐꯝ ꯀꯌꯥꯗ ꯑꯣꯄꯔꯦꯁꯟ ꯆꯠꯊꯗꯨꯅ ꯊꯧꯗꯣꯛ ꯑꯗꯨꯗ ꯆꯦꯟꯅꯕꯁꯤꯡ ꯐꯥꯅꯅꯕ ꯊꯤꯕ ꯍꯨꯝꯈ꯭ꯔꯦ꯫ ꯂꯥꯜꯍꯧꯕꯁꯤꯡꯅ ꯂꯩꯔꯝꯕ ꯃꯐꯝꯁꯤꯡ ꯑꯗꯨ ꯇꯥꯂꯤꯕꯥꯟ ꯐꯥꯏꯇꯔꯅ ꯊꯨꯒꯥꯏꯗꯨꯅ ꯃꯥꯡ ꯇꯥꯛꯍꯟꯈ꯭ꯔꯦ ꯍꯥꯏꯔꯤ꯫ ꯃꯔꯛ ꯑꯁꯤꯗ ꯍꯧꯖꯤꯛ ꯉꯥꯏꯍꯥꯛꯀꯤ ꯃꯃꯥꯡꯗ ꯐꯪꯈꯤꯕ ꯄꯥꯎꯗ ꯉꯁꯤ ꯃꯅꯤꯄꯨꯔꯗ ꯀꯣꯚꯤꯗ-19ꯅ ꯃꯤꯑꯣꯏ 104 ꯄꯣꯖꯤꯇꯤꯚ ꯑꯣꯏꯕ ꯊꯦꯡꯅꯈ꯭ꯔꯦ꯫ ꯂꯣꯏꯅꯅ ꯂꯥꯏꯆꯠ ꯑꯁꯤꯗꯒꯤ ꯃꯤꯑꯣꯏ ꯑꯅꯤꯅ ꯂꯩꯈꯤꯗ꯭ꯔꯦ꯫ ꯉꯁꯤ ꯂꯩꯈꯤꯗꯕ ꯃꯤꯑꯣꯏ ꯑꯅꯤ ꯑꯁꯤ ꯊꯥꯔꯒ ꯀꯣꯚꯤꯗ-19ꯅ ꯁꯤꯈꯤꯕ ꯃꯅꯤꯄꯨꯔꯒꯤ ꯑꯄꯨꯟꯕ ꯃꯁꯤꯡ 1,897 ꯌꯧꯈ꯭ꯔꯦ꯫ ꯑꯔꯣꯏꯕꯗ ꯀꯟꯇꯦꯟꯠꯁꯤꯡ ꯑꯁꯤꯒꯤ ꯃꯔꯨꯑꯣꯏꯕ ꯄꯥꯎ ꯈꯔ ꯑꯁꯤꯕꯨ ꯄꯥꯎꯗꯝꯖꯔꯤꯕ ꯃꯅꯤꯄꯨꯔ ꯂꯣꯀꯦꯜ ꯅ꯭ꯌꯨꯁ ꯌꯨꯇ꯭ꯌꯨꯕ ꯆꯦꯅꯦꯜ ꯑꯃꯗꯤ ꯐꯦꯁꯕꯨꯛ ꯄꯦꯖ ꯑꯁꯤꯗꯒꯤ ꯌꯦꯡꯕꯤꯔꯤꯕ ꯄꯨꯝꯅꯃꯛꯄꯨ ꯊꯥꯒꯠꯆꯔꯤ꯫ ꯆꯦꯅꯦꯜ ꯑꯁꯤꯅ ꯑꯗꯣꯝꯗ ꯀꯥꯟꯅꯔꯕꯗꯤ ꯁꯕꯁꯀ꯭ꯔꯥꯏꯕ ꯇꯧꯕꯤꯗ꯭ꯔꯤꯕꯁꯤꯡꯅ ꯁꯕꯁꯀ꯭ꯔꯥꯏꯕ ꯇꯧꯕꯤꯔꯝꯃꯨ, ꯂꯣꯏꯅꯅ ꯂꯥꯏꯛ ꯑꯦꯟ ꯁꯤꯌꯔ ꯇꯧꯕꯁꯨ ꯀꯥꯎꯕꯤꯒꯅꯨ꯫ ꯄꯨꯝꯅꯃꯛꯄꯨ ꯑꯃꯨꯛ ꯍꯟꯅ ꯊꯥꯒꯠꯆꯔꯤ꯫